ꯐ꯭ꯔꯦꯟ ꯃꯌꯥꯝ ꯉꯁꯤꯗꯤ ꯑꯩꯈꯣꯏꯒꯤ ꯑꯥꯏꯐꯣꯟꯗ ꯋꯥꯜꯄꯦꯄꯔ ꯀꯃꯥꯏꯅ ꯆꯦꯟꯖ ꯇꯧꯅꯩꯗꯣ ꯑꯗꯨꯒꯤ ꯃꯇꯥꯡꯗ ꯍꯥꯏꯖꯒꯦ. ꯀꯃꯥꯏꯅ ꯆꯦꯟꯖ ꯇꯧꯒꯅꯤꯗꯤ ꯌꯥꯝ ꯂꯥꯏꯔꯦ. ꯐꯣꯇꯣꯗꯒꯤ ꯁꯤꯗꯤ ꯐꯣꯇꯣ ꯅꯠꯇ꯭ꯔꯦ, ꯃꯁꯤꯁꯦ ꯐꯣꯇꯣꯅꯤꯗꯅꯀꯣ. ꯁꯤꯁꯦ ꯁꯝꯅ ꯍꯥꯏꯔꯕꯗ ꯁꯤ ꯍꯥꯏꯖꯈ꯭ꯔꯦ. ꯁꯤ ꯐꯣꯇꯣꯁꯇ ꯆꯪꯉꯦꯗꯅꯀꯣ, ꯑꯗꯨꯒ ꯔꯤꯁꯦꯟꯗ ꯆꯪꯉꯒ ꯉꯁꯥꯏ ꯏꯪꯂꯤꯁꯇꯁꯨ ꯁꯦꯝꯈ꯭ꯔꯕꯅꯤ ꯁꯤ ꯚꯤꯗꯤꯑꯣꯁꯦ. ꯑꯗꯣ ꯃꯁꯤꯒꯤꯁꯦ ꯁꯤꯗ ꯆꯪꯉꯒ ꯃꯈꯥꯒꯤ ꯑꯩꯈꯣꯏꯒꯤ ꯂꯦꯐ ꯊꯪꯕ ꯕꯇꯝꯒꯤꯗ ꯁꯤꯌꯔꯁꯦ ꯁꯤꯗ ꯆꯪꯉꯒ ꯁꯤꯁꯦ ꯁꯤꯗ ꯏꯌꯔ ꯄ꯭ꯂꯦꯒꯤ ꯃꯈꯥꯗ ꯌꯨꯁ ꯑꯦꯁ ꯋꯥꯜꯄꯦꯄꯔꯁꯦ ꯁꯤꯗ ꯅꯝꯃꯦꯗꯅꯀꯣ. ꯁꯤꯗ ꯅꯝꯃ ꯃꯇꯨꯡꯗ ꯑꯩꯈꯣꯏꯅ ꯖꯨꯝ ꯇꯧꯒꯦꯁꯨ ꯌꯥꯏ, ꯁꯨꯃꯥꯏꯅ ꯁꯤꯁꯦ ꯁꯨꯃꯥꯏꯅ ꯄꯥꯏꯔꯒ ꯆꯤꯡꯊꯣꯛ ꯆꯤꯡꯁꯤꯟ ꯁꯥꯟꯅꯒꯦꯁꯨ ꯌꯥꯏꯕ. ꯑꯗꯣ ꯁꯤ ꯁꯦꯠ ꯑꯅ ꯇꯧ ꯇꯥꯔꯗꯤꯅꯦ, ꯂꯣꯛ ꯁ꯭ꯀ꯭ꯔꯤꯟ ꯈꯛꯇꯪꯒꯤꯗ ꯁꯤ ꯑꯣꯏꯍꯟꯒꯦꯁꯨ ꯌꯥꯏꯀꯣ, ꯍꯣꯝ ꯁ꯭ꯀ꯭ꯔꯤꯟꯗ ꯁꯤ ꯑꯣꯏꯍꯟꯒꯦꯁꯨ ꯌꯥꯏꯕ, ꯇꯣꯉꯥꯟ ꯇꯣꯉꯥꯟꯕ ꯑꯣꯏꯍꯟꯒꯦꯁꯨ ꯌꯥꯏ, ꯑꯅꯤꯃꯛꯁꯤ ꯑꯣꯏꯍꯟꯒꯦꯁꯨ ꯌꯥꯏ ꯕꯣꯠ ꯑꯅ ꯇꯧ ꯇꯥꯔꯗꯤꯀꯣ. ꯑꯗꯣ ꯁꯤꯅ ꯁꯦꯝ ꯂꯩꯔꯦꯗꯅꯀꯣ. ꯑꯗꯨ ꯅꯠꯇ꯭ꯔꯒꯅ ꯑꯩꯈꯣꯏꯅ ꯁꯤ ꯁꯦꯠꯇꯤꯡꯁꯇ ꯆꯪꯕꯤꯔꯦꯅꯀꯣ. ꯁꯦꯠꯇꯤꯡꯁꯇ ꯆꯪꯉꯒ ꯁꯤ ꯋꯥꯜꯄꯦꯄꯔꯁꯦ ꯁꯤꯗ ꯆꯪꯉꯣꯕ. ꯋꯥꯜꯄꯦꯄꯔꯁꯦ ꯆꯪꯉꯒ ꯁꯤꯗ ꯃꯊꯛꯀꯤ ꯆꯨꯁ ꯑꯦ ꯅ꯭ꯌꯨ ꯋꯥꯜꯄꯦꯄꯔ ꯍꯥꯏꯁꯦꯀꯣ, ꯋꯥꯜꯄꯦꯄꯔ ꯑꯅꯧꯕ ꯑꯃ ꯆꯨꯁ ꯇꯧꯔꯣꯅ ꯍꯥꯏꯁꯦ. ꯁꯤꯗꯩꯁꯨ ꯑꯗꯨꯝ ꯌꯥꯎꯔꯝꯃꯦ ꯑꯩ ꯍꯥꯟꯅꯒꯤ ꯐꯣꯇꯣ ꯃꯌꯥꯝ, ꯁꯦꯜꯐꯤ ꯑꯣꯏꯒꯦꯔꯥ ꯁꯤ ꯌꯥꯏ. ꯗꯥꯏꯅꯥꯃꯤꯛ ꯀꯩꯀꯥ ꯇꯧꯒꯦꯁꯨ ꯌꯥꯏꯀꯣ, ꯂꯦꯡꯕꯤꯗꯣ. ꯗꯥꯏꯅꯥꯃꯤꯛꯁꯤꯗꯤ ꯁꯨꯃꯥꯏꯅ ꯂꯦꯡꯉꯤꯗꯅꯀꯣ. ꯉꯁꯥꯏ ꯏꯪꯂꯤꯁꯀꯤꯗꯗꯤ ꯁꯤꯕꯨ ꯁꯦꯝꯈꯤꯗ꯭ꯔꯦ. ꯁ꯭ꯇꯤꯜꯒꯤꯗꯅ ꯂꯦꯡꯗꯕꯗꯨꯅꯦꯕ. ꯑꯗꯣ ꯁꯤ ꯃꯈꯥꯗ ꯔꯥꯎꯟ ꯑꯃ ꯌꯥꯎꯔꯤꯁꯦ, ꯃꯁꯤꯅ ꯍꯥꯏꯇꯥꯔꯦ ꯗꯥꯔꯛ ꯃꯣꯠꯇꯁꯨ ꯁꯤꯁꯦ ꯁꯤꯖꯤꯟꯅꯕ ꯌꯥꯏ ꯍꯥꯏꯅꯦꯕ. ꯑꯇꯣꯞꯄ ꯁꯤꯗ ꯌꯥꯎꯗ꯭ꯔꯤꯁꯤꯅꯅꯦ ꯗꯥꯔꯛ ꯃꯣꯠꯇꯗꯤ ꯁꯤ ꯑꯣꯏꯔꯣꯏ ꯍꯥꯏꯅꯦꯕ. ꯁꯤꯗꯤ ꯗꯥꯔꯛ ꯃꯣꯠꯇ ꯆꯦꯟꯖ ꯇꯧꯋꯦ ꯍꯥꯏꯅꯦꯕ. ꯍꯟꯗꯛꯇꯤ iOS 13ꯗꯗꯤ ꯗꯥꯔꯛ ꯃꯣꯠ ꯌꯥꯎꯔꯦꯅꯀꯣ. ꯑꯗꯣ ꯁꯤꯅ ꯂꯥꯏꯠ ꯋꯥꯜꯄꯦꯄꯔ ꯇꯧꯒꯦꯁꯨ ꯌꯥꯏ. ꯂꯥꯏꯠ ꯋꯥꯜꯄꯦꯄꯔꯁꯦ ꯐꯕꯨꯗꯤ ꯐꯖꯩꯑꯕ, ꯑꯗꯣ ꯁꯨꯃꯥꯏꯅ ꯅꯝꯁꯤꯜꯂꯀꯥꯟꯗ ꯂꯥꯏꯠ ꯑꯣꯜꯂꯤꯗꯅ ꯄꯥꯏꯁꯤꯜꯂꯀꯥꯟꯗ. ꯕꯦꯇ꯭ꯔꯤ ꯌꯥꯝ ꯆꯥꯕꯅꯦ. ꯑꯗꯣ ꯀꯩꯁꯨ ꯁꯦꯝꯗꯦ, ꯈꯪꯗꯦ. ꯂꯥꯏꯠ ꯋꯥꯜꯄꯦꯄꯔ ꯑꯝꯇ ꯁꯤꯁꯨ ꯁꯤꯖꯤꯟꯅꯗꯕꯅꯤꯅ ꯀꯩꯁꯨ ꯀꯥꯟꯗꯦꯗ. ꯑꯩꯗꯤ ꯁꯤ ꯑꯅꯧꯕꯗꯅ ꯏꯐ ꯐꯖꯩ, ꯁꯤ ꯑꯁꯪꯕ ꯑꯣꯏꯔꯤꯁꯦ. ꯁꯤ ꯑꯩ ꯍꯥꯟꯅꯗꯒꯤ ꯑꯗꯨꯝ ꯁꯦꯝꯃ ꯂꯩꯕ. ꯑꯗꯨꯅ ꯃꯁꯤꯅ ꯌꯥꯝ ꯂꯥꯏꯕꯅꯤ. ꯁꯨꯃꯥꯏꯅ ꯁꯦꯠꯇꯤꯡꯗ ꯑꯃ ꯆꯪꯉꯦ ꯈꯜꯂꯣ, ꯑꯗꯨꯒ ꯁꯤꯁꯨ ꯁꯦꯠ ꯑꯅ ꯇꯧꯕꯗ ꯑꯗꯨꯝ ꯈꯜꯂꯅꯤꯅꯀꯣ. ꯑꯗꯨꯒ ꯅꯠꯇ꯭ꯔꯒ ꯑꯃꯅ ꯑꯩꯈꯣꯏꯒꯤ ꯑꯦꯅꯤ ꯐꯣꯇꯣꯁꯦꯀꯣ, ꯁꯨꯃꯥꯏꯅ ꯒꯦꯂꯔꯤꯗꯕꯨ ꯆꯪꯉꯣ. ꯑꯗꯨ ꯅꯠꯇ꯭ꯔꯒ ꯁꯨꯃꯥꯏꯅ ꯑꯩꯈꯣꯏ ꯐꯦꯁꯕꯨꯛꯇ ꯆꯪꯉꯁꯨ ꯌꯥꯕꯅꯦꯕ. ꯐꯦꯁꯕꯨꯛꯇ ꯁꯝꯅ ꯍꯥꯏꯔꯕꯗ ꯁꯤ ꯀꯩꯅꯣ ꯋꯥꯏꯐꯥꯏꯁꯦ ꯌꯥꯗ꯭ꯔꯖꯥꯠꯔꯣ. ꯐꯦꯁꯕꯨꯛꯇ ꯆꯪꯉꯣ. ꯑꯗꯨꯒ ꯁꯝꯅ ꯍꯥꯏꯔꯕꯗ ꯑꯩ ꯃꯁꯤꯒꯤ ꯐꯣꯇꯣꯁꯦ ꯚꯤꯌꯨ ꯐꯤꯆꯔ, ꯃꯁꯤꯒꯤ ꯐꯣꯇꯣꯁꯦ ꯑꯗꯨꯝ ꯀꯩꯅꯣꯅꯦ, ꯁꯤ ꯋꯥꯏꯐꯥꯏ ꯌꯥꯗ꯭ꯔ ꯃꯥꯜꯂꯦ, ꯈꯪꯗꯦ. ꯚꯤꯌꯨ ꯐꯤꯆꯔ, ꯋꯥꯏꯐꯥꯏꯁꯦ ꯌꯥꯗ꯭ꯔꯦ. ꯋꯥꯏꯐꯥꯏ ꯌꯥꯗ꯭ꯔꯕꯅ ꯌꯥꯗ꯭ꯔꯦꯅ. ꯑꯗꯨꯅꯦ ꯐ꯭ꯔꯦꯟ, ꯍꯧꯖꯤꯛꯀꯤꯗꯣ ꯌꯥꯝ ꯂꯥꯏꯗ꯭ꯔꯥ. ꯁꯦꯠꯇꯤꯡꯁꯇ ꯆꯪꯉꯣ, ꯅꯠꯇ꯭ꯔꯒ ꯀꯩꯅꯣꯗ ꯐꯣꯇꯣꯗ ꯆꯪꯉꯒꯁꯨ ꯑꯗꯨꯝ ꯌꯥꯔꯦꯅ. ꯑꯗ ꯑꯦꯅꯤ ꯀꯣꯏꯁꯟ ꯂꯩꯔꯁꯨ ꯑꯗꯨꯝ ꯍꯪꯉꯛꯑꯣ. ꯑꯩ ꯋꯥꯆꯞꯇꯔ ꯀꯃꯦꯟꯇꯔ ꯑꯗꯨꯝ ꯏꯔꯛꯑꯣ. ꯑꯩ ꯑꯗꯨꯝ ꯌꯥꯝ ꯑꯗꯨꯝ ꯑꯊꯨꯕ ꯃꯇꯝꯗ ꯑꯗꯨꯝ ꯁꯦꯝꯖꯔꯛꯀꯦ. ꯍꯣꯏ, ꯌꯥꯔꯦ, ꯂꯣꯏꯁꯤꯜꯂꯒꯦꯀꯣ.